ꯄꯥꯎꯆꯦꯁꯤꯡꯗꯒꯤ ꯈꯣꯝꯖꯤꯟꯖꯕ ꯄꯥꯎ ꯃꯤꯌꯥꯝꯗ ꯄꯥꯎꯗꯝꯖꯔꯤ꯫ ꯏꯗꯨꯀꯦꯁꯟ ꯑꯃꯗꯤ ꯍꯦꯜꯊ ꯃꯤꯅꯤꯁꯇꯔ ꯌꯥꯎꯅ ꯃꯤꯅꯤꯁꯇꯔ ꯇꯔꯨꯛ ꯂꯧꯊꯣꯛꯈ꯭ꯔꯦ꯫ ꯀꯪꯒ꯭ꯔꯦꯁꯇꯒꯤ ꯆꯪꯂꯛꯈꯤꯕ ꯑꯦꯛꯁ MLA ꯑꯅꯤ, BJPꯗꯒꯤ MLA ꯑꯍꯨꯝ ꯋꯥꯁꯛ ꯂꯧꯈ꯭ꯔꯦ꯫ ꯁ꯭ꯇꯦꯠ ꯑꯁꯤꯗ ꯂꯩꯔꯤꯕ BJPꯒꯤ ꯅꯣꯡꯊꯣꯝꯕꯝ ꯕꯤꯔꯦꯟ ꯁꯤꯡꯍꯅ ꯂꯨꯆꯤꯡꯕ ꯂꯩꯉꯥꯛ ꯑꯁꯤꯗ ꯀꯦꯕꯤꯅꯦꯠ ꯃꯤꯅꯤꯁꯇꯔ ꯑꯣꯏꯔꯤꯕ ꯏꯗꯨꯀꯦꯁꯟ ꯃꯤꯅꯤꯁꯇꯔ ꯊꯣꯛꯆꯣꯝ ꯔꯥꯙꯦꯁ꯭ꯌꯥꯝ ꯑꯃꯗꯤ ꯍꯦꯜꯊ ꯃꯤꯅꯤꯁꯇꯔ ꯂꯥꯡꯄꯣꯛꯂꯥꯛꯄꯝ ꯖꯌꯟꯇꯀꯨꯃꯥꯔ ꯁꯤꯡꯍ ꯌꯥꯎꯅ ꯄꯨꯟꯅ ꯃꯤꯅꯤꯁꯇꯔ ꯇꯔꯨꯛ ꯂꯧꯊꯣꯛꯂꯒ ꯀꯪꯒ꯭ꯔꯦꯁꯇꯒꯤ ꯅꯧꯅ ꯆꯪꯂꯛꯈꯤꯕ ꯑꯦꯛꯁ MLA ꯑꯅꯤ ꯑꯃꯁꯨꯡ BJPꯒꯤ MLA ꯑꯍꯨꯝ, ꯄꯨꯟꯅ ꯃꯉꯥ ꯃꯤꯅꯤꯁꯇꯔ ꯑꯣꯏꯅ ꯉꯁꯤ ꯋꯥꯁꯛ ꯂꯧꯈ꯭ꯔꯦ꯫ ꯉꯁꯤ ꯅꯨꯡꯊꯤꯜ ꯔꯥꯖ ꯚꯕꯟꯗ ꯄꯥꯡꯊꯣꯛꯈꯤꯕ ꯑꯆꯝꯕ ꯊꯧꯔꯝ ꯑꯃꯗ ꯃꯅꯤꯄꯨꯔꯒꯤ ꯒꯕꯔꯅꯔ ꯗꯥꯛꯇꯔ ꯅꯖꯃꯥ ꯍꯦꯞꯇꯨꯂꯥꯅ ꯋꯥꯁꯛ ꯂꯧꯈ꯭ꯔꯕ ꯅꯧꯅ ꯀꯦꯕꯤꯅꯦꯠ ꯃꯤꯅꯤꯁꯇꯔ ꯑꯣꯏꯕ ꯃꯤꯑꯣꯏꯁꯤꯡ ꯑꯗꯨꯗꯤ ꯋꯥꯡꯈꯩ ꯀꯦꯟꯗ꯭ꯔꯒꯤ ꯑꯦꯛꯁ MLA Okram ꯍꯦꯅꯔꯤ, ꯋꯥꯡꯒꯣꯏ ꯀꯦꯟꯗ꯭ꯔꯒꯤ ꯑꯦꯛꯁ MLA ꯑꯣꯏꯅꯥꯝ ꯂꯨꯈꯣꯏ, BJPꯒꯤ ꯂꯝꯁꯥꯡ ꯀꯦꯟꯗ꯭ꯔꯒꯤ MLA Sorokhaibam Rajen, Yaiskul ꯀꯦꯟꯗ꯭ꯔꯒꯤ BJPꯒꯤ MLA Th ꯁꯇ꯭ꯌꯕ꯭ꯔꯇ ꯑꯃꯁꯨꯡ ꯊꯥꯟꯂꯣꯟ ꯀꯦꯟꯗ꯭ꯔꯒꯤ BJPꯒꯤ MLA ꯇꯨꯡꯖꯥꯡꯒꯤꯟ ꯕꯥꯜꯇꯦꯅꯤ꯫ ꯔꯥꯖ ꯚꯕꯟꯗ ꯄꯥꯡꯊꯣꯛꯈꯤꯕ ꯃꯤꯅꯤꯁꯇꯔ ꯃꯉꯥ ꯋꯥꯁꯛ ꯂꯧꯕꯒꯤ ꯊꯧꯔꯝ ꯑꯗꯨꯗ ꯆꯤꯐ ꯃꯤꯅꯤꯁꯇꯔ N Biren ꯁꯤꯡ, ꯃꯤꯅꯤꯁꯇꯔ ꯑꯃꯁꯨꯡ MLAꯁꯤꯡ, ꯆꯤꯐ ꯁꯦꯀ꯭ꯔꯦꯇꯔꯤ, DGP L ꯈꯧꯇꯦ ꯌꯥꯎꯅ ꯁꯤꯚꯤꯜ ꯑꯃꯁꯨꯡ ꯄꯨꯂꯤꯁꯀꯤ ꯃꯀꯣꯛ ꯊꯣꯡꯕ ꯑꯣꯐꯤꯁꯤꯌꯦꯜꯁꯤꯡꯁꯨ ꯁꯔꯨꯛ ꯌꯥꯈꯤ꯫ BJPꯅ ꯂꯨꯆꯤꯡꯕ ꯆꯨꯡꯁꯤꯟꯅꯕ ꯂꯩꯉꯥꯛ ꯑꯁꯤꯗꯒꯤ ꯃꯐꯝ ꯂꯧꯊꯣꯛꯈ꯭ꯔꯕ ꯀꯦꯕꯤꯅꯦꯠ ꯃꯤꯅꯤꯁꯇꯔ ꯇꯔꯨꯛ ꯑꯗꯨꯗꯤ ꯁꯣꯁꯤꯌꯦꯜ ꯋꯦꯜꯐꯤꯌꯔ ꯃꯤꯅꯤꯁꯇꯔ, BJPꯒꯤ ꯀꯥꯡꯄꯣꯛꯄꯤ ꯀꯦꯟꯗ꯭ꯔꯒꯤ MLA Nemcha Kipgen, education minister, BJPꯒꯤ ꯍꯩꯔꯣꯛ ꯀꯦꯟꯗ꯭ꯔꯒꯤ MLA Th Radheshyam, agriculture minister, Churachandpur ꯀꯦꯟꯗ꯭ꯔꯒꯤ BJPꯒꯤ MLA B ꯍꯪꯈꯥꯂꯤꯌꯥꯟ, health minister, Keishamthong ꯀꯦꯟꯗ꯭ꯔꯒꯤ NPPꯒꯤ MLA L Jayantakumar, Tribal Affairs and Hill Minister, ꯇꯗꯨꯕꯤ ꯀꯦꯟꯗ꯭ꯔꯒꯤ NPPꯒꯤ MLA N ꯀꯥꯏꯁꯤ ꯑꯃꯗꯤ CAF and PD minister, Langthabal ꯀꯦꯟꯗ꯭ꯔꯒꯤ LJPꯒꯤ MLA ꯀꯔꯥꯝ ꯁ꯭ꯌꯥꯝꯅꯤ꯫ ꯃꯅꯤꯄꯨꯔꯒꯤ ꯂꯨꯔꯕ ꯑꯃꯗꯤ ꯆꯤꯔꯕ ꯇꯥꯟꯖꯥ ꯑꯁꯤꯗ ꯂꯤꯂꯣꯡ ꯀꯦꯟꯗ꯭ꯔꯒꯤ ꯀꯪꯒ꯭ꯔꯦꯁ ꯄꯥꯔꯇꯤꯗ ꯚꯣꯠ ꯀꯥꯔꯛꯂꯕ ꯃꯇꯨꯡꯗ MLAꯒꯤ ꯐꯝ ꯐꯥꯎꯕ ꯊꯥꯗꯣꯛꯈꯤꯕ ꯑꯗꯨꯕꯨ BJPꯅ ꯂꯨꯆꯤꯡꯕ ꯂꯩꯉꯥꯛ ꯑꯁꯤ ꯀꯟꯅꯕꯅꯤ ꯍꯥꯏꯅ ꯂꯤꯂꯣꯡ ꯇꯨꯔꯦꯜ ꯑꯍꯟꯕꯤꯒꯤ ꯂꯤꯂꯣꯡ ꯂꯤꯇꯥꯟ ꯃꯈꯣꯡꯗ ꯅꯧꯅ ꯁꯪꯒꯥꯔꯕ RCC bridge ꯉꯁꯤ ꯎꯔꯦꯞ ꯎꯌꯨꯡ ꯇꯝꯕꯒꯤ ꯊꯧꯔꯝꯗ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯊꯧꯔꯝ ꯑꯗꯨꯗ ꯋꯥ ꯉꯥꯡꯂꯗꯨꯅ ꯆꯤꯐ ꯃꯤꯅꯤꯁꯇꯔꯅ ꯍꯥꯏ, ꯂꯤꯂꯣꯡꯒꯤ ꯂꯤꯇꯥꯟ ꯃꯈꯣꯡ ꯃꯇꯝꯒ ꯆꯨꯅꯕ RCC bridge ꯑꯃ ꯁꯥꯅꯕ ꯂꯩꯉꯥꯛ ꯑꯁꯤꯅ ꯈꯟꯅꯔꯛꯄ ꯀꯨꯏꯔꯕꯅꯤ꯫ ꯂꯩꯉꯥꯛꯅ ꯃꯇꯝ ꯁꯥꯡꯅ ꯈꯟꯅꯔꯕ ꯃꯇꯨꯡ ꯃꯤꯌꯥꯝꯒꯤ ꯗꯔꯀꯥꯔ ꯇꯥꯕ ꯑꯗꯨ ꯌꯦꯡꯂꯒ ꯉꯁꯤ ꯃꯐꯝ ꯑꯁꯤꯗ RCCꯒꯤ ꯕ꯭ꯔꯤꯖ ꯑꯁꯤ ꯁꯥꯅꯕ ꯐꯤꯔꯦꯞ ꯂꯧꯔꯛꯄꯅꯤ꯫ ꯍꯧꯖꯤꯛꯀꯤ ꯃꯇꯝ ꯑꯁꯤ ꯄꯣꯂꯤꯇꯤꯀꯦꯜ ꯚꯥꯁꯟ ꯇꯧꯗꯨꯅ ꯂꯩꯕꯒꯤ ꯃꯇꯝ ꯅꯠꯇꯦ꯫ ꯍꯧꯖꯤꯛꯀꯤ ꯃꯇꯝꯗ ꯃꯊꯧ ꯇꯥꯔꯤꯕ ꯑꯁꯤ ꯃꯤꯌꯥꯝꯅ ꯃꯤꯠꯅ ꯎꯕ ꯉꯝꯕ ꯆꯥꯎꯈꯠꯄ ꯊꯧꯔꯥꯡ ꯊꯕꯛ ꯄꯥꯏꯈꯠꯄ ꯑꯗꯨꯅꯤ ꯍꯥꯏꯈꯤ꯫ ꯃꯈꯥ ꯇꯥꯅ ꯆꯤꯐ ꯃꯤꯅꯤꯁꯇꯔꯅ ꯁꯦꯟꯖꯥ ꯊꯨꯝꯖꯥꯒꯤ ꯃꯇꯥꯡꯗ ꯄꯜꯂꯗꯨꯅ ꯍꯥꯏꯈꯤꯕꯗ, ꯂꯝꯗꯝ ꯑꯁꯤꯒꯤ ꯁꯦꯟꯖꯥ ꯊꯨꯝꯖꯥ ꯃꯨꯊꯠꯅꯕ ꯍꯣꯠꯅꯕꯗ ꯃꯤꯌꯥꯝꯒꯤ ꯊꯧꯗꯥꯡ ꯃꯊꯧ ꯇꯥꯔꯤ꯫ ꯃꯔꯤ ꯂꯩꯅꯕꯁꯤꯡꯅ ꯁꯦꯜ ꯄꯤꯖꯗ꯭ꯔꯕꯗꯤ ꯆꯥꯅꯕ ꯊꯕꯛ ꯑꯁꯤ ꯃꯔꯤ ꯂꯩꯅꯕ ꯊꯕꯛ ꯑꯃꯠꯇ ꯑꯣꯏꯔꯣꯏ ꯍꯥꯏꯅ ꯃꯤꯌꯥꯝꯅ ꯃꯔꯛꯇ ꯈꯟꯕ ꯌꯥꯎꯔꯤꯕ ꯑꯁꯤ ꯍꯦꯟꯅ ꯊꯥꯗꯣꯛꯄ ꯃꯊꯧ ꯇꯥꯏ꯫ ꯀꯅꯥꯒꯨꯝꯕ ꯃꯁꯥꯒꯤ ꯂꯝꯗ ꯀ꯭ꯋꯥꯂꯤꯐꯥꯏꯗ ꯑꯣꯏꯔꯕ ꯃꯤꯁꯛ ꯑꯃ ꯑꯣꯏꯔꯕꯗꯤ ꯊꯕꯛ ꯐꯪꯕꯗ ꯀꯅꯥ ꯑꯃꯠꯇꯅ ꯊꯤꯡꯕ ꯉꯝꯂꯣꯏ꯫ ꯃꯔꯝ ꯑꯗꯨꯅ ꯁꯦꯟꯖꯥ ꯊꯨꯝꯖꯥ ꯃꯨꯊꯠꯁꯤ ꯍꯥꯏꯔꯕꯗꯤ ꯏꯁꯥꯗꯒꯤ ꯍꯥꯟꯅ ꯍꯧꯕ ꯑꯃ ꯆꯪꯏ ꯍꯥꯏꯈꯤ꯫ ꯉꯁꯤꯒꯤ ꯊꯧꯔꯝ ꯑꯗꯨꯗ ꯂꯤꯂꯣꯡ ꯀꯦꯟꯗ꯭ꯔꯒꯤ ꯍꯥꯟꯅꯒꯤ MLA Abdul Nasir, commissioner P Vaiphei, PWDꯒꯤ chief engineer KH ꯇꯣꯝꯕ ꯌꯥꯎꯅ ꯃꯤꯑꯣꯏ ꯀꯌꯥꯅ ꯁꯔꯨꯛ ꯌꯥꯈꯤ ꯍꯥꯏꯔꯤ꯫ ꯄ꯭ꯔꯙꯥꯟ ꯃꯟꯇ꯭ꯔꯤ ꯀ꯭ꯔꯤꯁꯤ ꯁꯟꯆꯌ ꯌꯣꯖꯅꯥ, PMKSYꯒꯤ ꯃꯈꯥꯗ ꯂꯧꯃꯤꯁꯤꯡꯗ ꯄꯤꯔꯤꯕ ꯁ꯭ꯄ꯭ꯔꯦꯌꯔ ꯁꯦꯠꯀꯤ ꯄꯥꯏꯞꯀꯤ ꯁꯥꯏꯖ ꯃꯥꯟꯅꯗꯕ ꯇꯣꯉꯥꯟ ꯇꯣꯉꯥꯟꯕ ꯃꯅꯤꯄꯨꯔꯒꯤ ꯁꯄ꯭ꯂꯥꯏꯌꯔ ꯑꯅꯤꯅ ꯄꯤꯔꯦ ꯍꯥꯏꯗꯨꯅ ꯉꯁꯤ ꯀꯨꯝꯕꯤꯗ ꯄꯥꯎꯃꯤꯁꯤꯡꯒ ꯎꯅꯕ ꯑꯃꯗ ꯀꯨꯝꯕꯤ ꯇꯦꯔꯥꯈꯥꯗꯒꯤ ꯕꯦꯅꯤꯐꯤꯁꯔꯤ ꯑꯃꯅ ꯉꯁꯤ ꯐꯣꯡꯗꯣꯔꯛꯂꯤ꯫ ꯄꯥꯎꯃꯤꯁꯤꯡꯗ ꯃꯍꯥꯛꯅ ꯃꯈꯥ ꯇꯥꯅ ꯍꯥꯏꯈꯤ, ꯋꯥꯍꯦꯡꯕꯝ ꯏꯔꯤꯒꯦꯁꯟ ꯀꯧꯕ ꯋꯥꯡꯒꯣꯏ ꯕꯖꯥꯔꯗ ꯂꯩꯕ ꯁꯄ꯭ꯂꯥꯏꯌꯔ ꯑꯁꯤꯅ ꯄꯤꯕ ꯄꯥꯏꯞ ꯁꯥꯏꯖ ꯑꯁꯤ ꯖꯦꯟ ꯀꯝꯄꯦꯅꯤꯒꯤ 50 mmꯒꯤꯅꯤ, ꯑꯗꯨꯒ MS symbolic enterprise ꯄꯣꯔꯣꯝꯄꯥꯠ ꯖꯦꯅꯤꯝꯁ ꯔꯣꯗ ꯑꯁꯤꯅ ꯄꯤꯕ ꯄꯥꯏꯞ ꯁꯥꯏꯖ ꯑꯁꯤꯅ ꯄ꯭ꯔꯤꯃꯤꯌꯔ ꯀꯝꯄꯦꯅꯤꯒꯤ 63 mmꯒꯤꯅꯤ꯫ ꯆꯞ ꯃꯥꯟꯅꯕ ꯁ꯭ꯀꯤꯝꯗ ꯁꯄ꯭ꯂꯥꯏꯌꯔ ꯑꯅꯤꯅ ꯇꯣꯉꯥꯟ ꯇꯣꯉꯥꯟꯕ ꯆꯥꯎꯕ ꯃꯥꯟꯅꯗꯕ ꯄ꯭ꯔꯗꯛꯁꯤꯡ ꯄꯤꯔꯤꯕꯁꯤ ꯃꯅꯤꯄꯨꯔ ꯂꯩꯉꯥꯛꯀꯤ ꯃꯔꯤ ꯂꯩꯅꯕ ꯂꯣꯏꯁꯪꯁꯤꯡꯅ ꯍꯤꯔꯝ ꯑꯁꯤꯗ ꯃꯤꯠꯌꯦꯡ ꯆꯪꯕꯤꯌꯨ ꯍꯥꯏꯅ ꯐꯣꯡꯗꯣꯛꯈꯤ꯫ ꯍꯟꯗꯛ ꯄꯥꯔꯂꯥꯃꯦꯟꯠꯅ ꯄꯥꯁ ꯇꯧꯈꯤꯕ ꯑꯦꯒ꯭ꯔꯤꯀꯜꯆꯔ ꯁꯦꯛꯇꯔꯒ ꯃꯔꯤ ꯂꯩꯅꯕ ꯕꯤꯜ ꯑꯍꯨꯝ ꯑꯗꯨ ꯗ꯭ꯔꯦꯀꯣꯅꯤꯌꯥꯟ ꯂꯣꯅꯤ ꯍꯥꯏꯅ AICCꯒꯤ ꯃꯅꯤꯄꯨꯔꯒꯤ ꯏꯟꯆꯥꯔꯖ ꯚꯛꯇꯆꯟꯗ꯭ꯔ ꯗꯥꯁꯅ ꯐꯣꯡꯗꯣꯛꯄꯒ ꯂꯣꯏꯅꯅ BJPꯒꯤ ꯃꯊꯛꯇ ꯃꯔꯥꯜ ꯀꯌꯥ ꯁꯤꯈ꯭ꯔꯦ꯫ ꯉꯁꯤ BT ꯔꯣꯗꯇ ꯂꯩꯕ ꯀꯪꯒ꯭ꯔꯦꯁ ꯚꯕꯟꯗ ꯄꯥꯎꯃꯤꯁꯤꯡ ꯎꯅꯕꯒꯤ ꯊꯧꯔꯝꯗ ꯚꯛꯇꯆꯟꯗ꯭ꯔ ꯗꯥꯁꯅ ꯐꯣꯡꯗꯣꯛꯈꯤꯕꯒꯤ ꯃꯇꯨꯡ ꯏꯟꯅ, ꯁꯦꯟꯇꯔꯗ ꯄꯥꯜꯂꯤꯕ NDA government ꯑꯁꯤꯅ ꯉꯝꯃꯤ ꯍꯥꯏꯕꯒꯤ ꯃꯇꯥꯒꯨꯝ ꯅꯝꯐꯨꯗ ꯄꯥꯁ ꯇꯧꯈꯤꯕꯅꯤ꯫ ꯁꯨꯒꯅꯨꯗ ꯏꯃꯨꯡ ꯑꯃꯒꯤ ꯃꯤꯑꯣꯏ ꯃꯥꯄꯟ ꯀꯣꯚꯤꯗ-19 ꯄꯣꯖꯤꯇꯤꯚ ꯑꯣꯏꯔꯦ꯫ ꯃꯅꯤꯄꯨꯔꯒꯤ ꯇ꯭ꯔꯦꯚꯦꯜ ꯍꯤꯁꯇ꯭ꯔꯤ ꯂꯩꯇꯕ ꯃꯤꯑꯣꯏ ꯀꯌꯥ ꯀꯣꯚꯤꯗ-19ꯅ ꯄꯣꯖꯤꯇꯤꯚ ꯑꯣꯏꯕ ꯅꯣꯡꯃ ꯅꯣꯡꯃꯒꯤ ꯍꯦꯟꯒꯠꯂꯛꯂꯤ꯫ ꯐꯤꯕꯝ ꯑꯁꯤꯗ ꯃꯅꯤꯄꯨꯔꯗ ꯀꯣꯚꯤꯗ-19 ꯑꯁꯤ ꯀꯝꯃꯨꯅꯤꯇꯤ ꯇ꯭ꯔꯥꯟꯁꯃꯤꯁꯟꯒꯤ ꯊꯥꯛ ꯌꯧꯔꯛꯂꯕ꯭ꯔꯥ ꯍꯥꯏꯕꯒꯤ ꯌꯥꯝꯅ ꯆꯥꯎꯕ ꯆꯤꯡꯅꯕ ꯂꯩꯔꯦ꯫ ꯂꯥꯏꯆꯠ ꯑꯁꯤꯅ ꯀꯛꯆꯤꯡ ꯗꯤꯁꯇ꯭ꯔꯤꯛꯀꯤ ꯃꯅꯨꯡ ꯆꯟꯅ ꯁꯨꯒꯅꯨ ꯃꯣꯏꯔꯥꯡꯊꯦꯝ ꯂꯩꯀꯥꯏꯗ ꯂꯩꯕ ꯏꯃꯨꯡ ꯑꯃꯒꯤ ꯃꯤꯑꯣꯏ ꯃꯥꯄꯟ ꯀꯣꯚꯤꯗ-19 ꯄꯣꯖꯤꯇꯤꯚ ꯑꯣꯏꯔꯦ꯫ ꯄꯣꯖꯤꯇꯤꯚ ꯑꯣꯏꯔꯕ ꯏꯃꯨꯡ ꯑꯁꯤꯒꯤ ꯌꯨꯝꯕꯨꯔꯦꯜ ꯑꯣꯏꯔꯤꯕ ꯑꯍꯜ ꯑꯁꯤ ꯆꯍꯤ 72 ꯔꯣꯝ ꯁꯨꯔꯦ꯫ ꯑꯍꯜ ꯑꯁꯤ ꯄꯣꯖꯤꯇꯤꯚ ꯑꯣꯏꯕꯗ ꯅꯠꯇꯅ ꯃꯍꯥꯛꯀꯤ ꯂꯣꯏꯅꯕꯤ ꯆꯍꯤ 67 ꯁꯨꯔꯕꯤ ꯅꯨꯄꯤ ꯑꯃꯗꯤ ꯃꯆꯥꯅꯨꯄꯥ ꯑꯍꯨꯝ, ꯃꯃꯧ ꯑꯃ, ꯂꯣꯏꯅꯅ ꯃꯁꯨ ꯃꯔꯤ, ꯄꯨꯟꯅ ꯃꯤꯑꯣꯏ ꯃꯥꯄꯟ ꯑꯁꯤ ꯄꯣꯖꯤꯇꯤꯚ ꯑꯣꯏꯔꯦ꯫ ꯄꯣꯖꯤꯇꯤꯚ ꯑꯣꯏꯍꯧꯗ꯭ꯔꯕ ꯍꯥꯏꯕꯕꯨ ꯏꯃꯨꯡ ꯑꯁꯤꯒꯤ ꯁꯨꯞꯅꯇꯒꯤ ꯃꯧ ꯑꯃꯈꯛꯇ ꯉꯥꯏꯔꯦ꯫ ꯄꯥꯎ ꯑꯁꯤꯅ ꯀꯣꯚꯤꯗ-19 ꯄ꯭ꯔꯣꯇꯦꯛꯁꯟ ꯐꯣꯔꯁ ꯁꯨꯒꯅꯨꯗꯒꯤ ꯐꯪꯕ ꯄꯥꯎꯒꯤ ꯃꯇꯨꯡ ꯏꯟꯅꯗꯤ, ꯉꯁꯤꯗꯒꯤ ꯅꯨꯃꯤꯠ 5ꯅꯤꯒꯤ ꯃꯃꯥꯡꯗ ꯏꯃꯨꯡ ꯑꯁꯤ ꯃꯧ ꯑꯃ ꯃꯤꯔꯣꯜꯂꯛꯄꯗꯒꯤ ꯃꯁꯥ ꯆꯦꯛ ꯇꯧꯕ ꯆꯠꯂꯨꯕꯗ ꯀꯣꯚꯤꯗ-19 ꯇꯦꯁ ꯇꯧꯕꯗ ꯄꯣꯖꯤꯇꯤꯚ ꯑꯣꯏꯔꯝꯈꯤ ꯍꯥꯏꯔꯤ꯫ ꯃꯁꯤꯒꯤ ꯃꯇꯨꯡꯗ ꯏꯃꯨꯡ ꯑꯁꯤꯒꯤ ꯃꯤꯑꯣꯏꯁꯤꯡ ꯂꯣꯏꯅꯃꯛ ꯀꯣꯚꯤꯗ-19 ꯇꯦꯁ ꯇꯧꯕ ꯃꯊꯧ ꯇꯥꯏ ꯈꯟꯕꯗꯒꯤ ꯉꯔꯥꯡ ꯀꯣꯚꯤꯗ-19 ꯄ꯭ꯔꯣꯇꯦꯛꯁꯟ ꯐꯣꯔꯁ ꯁꯨꯒꯅꯨꯅ ꯑꯆꯧꯕ ꯊꯧꯗꯥꯡ ꯂꯧꯗꯨꯅ CMO ꯀꯛꯆꯤꯡ ꯂꯨꯆꯤꯡ ꯃꯈꯥꯗ ꯁꯨꯒꯅꯨ ꯒꯦꯁ ꯍꯥꯎꯁꯇ ꯀꯣꯚꯤꯗ-19 ꯇꯦꯁ ꯇꯧꯕꯒꯤ ꯊꯕꯛ ꯆꯠꯊꯈꯤ꯫ ꯃꯗꯨꯗ ꯏꯃꯨꯡ ꯑꯁꯤꯒꯤ ꯃꯤꯑꯣꯏ ꯃꯥꯄꯟ ꯄꯨꯟꯅ ꯄꯣꯖꯤꯇꯤꯚ ꯑꯣꯏ ꯍꯥꯏꯕꯁꯤ ꯀꯟꯐꯥꯔꯝ ꯇꯧꯈꯤꯕꯅꯤ꯫ ꯃꯤꯑꯣꯏ ꯃꯥꯄꯟꯃꯛ ꯀꯛꯆꯤꯡ PR ꯁ꯭ꯀꯨꯜꯗ ꯍꯥꯡꯂꯤꯕ ꯀꯣꯚꯤꯗ ꯀꯦꯌꯔ ꯁꯦꯟꯇꯔꯗ ꯊꯝꯗꯨꯅ ꯃꯈꯥ ꯇꯥꯅ ꯂꯥꯌꯦꯡ ꯆꯠꯊꯔꯤ꯫ ꯄꯥꯎ ꯑꯁꯤꯅ ꯍꯥꯏ, ꯁꯨꯒꯅꯨ ꯕꯥꯃꯣꯟ ꯂꯩꯀꯥꯏ ꯋꯥꯔꯗ ꯅꯝꯕꯔ 2ꯗꯁꯨ ꯆꯍꯤ 69 ꯔꯣꯝ ꯁꯨꯔꯕꯤ ꯅꯨꯄꯤ ꯑꯃ ꯀꯣꯚꯤꯗ-19 ꯄꯣꯖꯤꯇꯤꯚ ꯑꯣꯏꯔꯦ ꯍꯥꯏꯔꯤ꯫ ꯄꯣꯖꯤꯇꯤꯚ ꯑꯣꯏꯔꯕꯤ ꯅꯨꯄꯤ ꯑꯍꯜ ꯑꯁꯤ ꯃꯍꯥꯛꯀꯤ ꯃꯆꯥꯅꯨꯄꯥ ꯑꯃ ꯁꯤꯂꯣꯡꯗ ꯁꯤꯐꯥꯏ ꯑꯣꯏꯗꯨꯅ ꯄꯣꯁꯇꯤꯡ ꯇꯥꯈꯤ꯫ ꯃꯍꯥꯛꯀꯤ ꯃꯅꯥꯛꯇ ꯏꯃꯨꯡ ꯑꯁꯤꯒꯤ ꯃꯤꯑꯣꯏ ꯃꯉꯥ ꯕꯥꯏ ꯔꯣꯗꯇ ꯆꯠꯂꯨꯔꯒ ꯉꯔꯥꯡ ꯍꯜꯂꯛꯄꯗ ꯀꯣꯚꯤꯗ-19 ꯇꯦꯁ ꯇꯧꯕꯗ ꯃꯈꯣꯏ ꯃꯉꯥꯒꯤ ꯃꯅꯨꯡꯗ ꯑꯍꯜ ꯑꯁꯤ ꯄꯣꯖꯤꯇꯤꯚ ꯑꯣꯏꯈꯤꯕꯅꯤ꯫ ꯑꯗꯨꯕꯨ ꯑꯇꯩ ꯅꯦꯒꯦꯇꯤꯚ ꯑꯣꯏꯕ ꯃꯤꯑꯣꯏ ꯏꯃꯨꯡ ꯑꯗꯨꯒꯤ ꯃꯤꯑꯣꯏꯁꯤꯡ ꯑꯗꯨ ꯃꯈꯥ ꯇꯥꯅ ꯍꯣꯝ ꯀ꯭ꯋꯥꯔꯦꯟꯇꯥꯏꯟ ꯇꯧꯗꯨꯅ ꯍꯧꯖꯤꯛ ꯂꯩꯔꯤ꯫ ꯃꯗꯨꯅ ꯁꯨꯒꯅꯨꯁꯨ ꯂꯥꯏꯆꯠ ꯑꯁꯤ ꯃꯊꯪ ꯃꯊꯪ ꯁꯟꯗꯣꯔꯛꯄ ꯌꯥꯕꯒꯤ ꯑꯀꯤꯕ ꯂꯩꯔꯦ꯫ ꯍꯤꯔꯝ ꯑꯁꯤꯒꯤ ꯃꯇꯥꯡꯗ ꯁꯔꯀꯥꯔꯅ ꯃꯤꯠꯌꯦꯡ ꯆꯪꯕꯤꯗꯨꯅ ꯂꯧꯈꯠꯐꯝ ꯊꯣꯛꯄ ꯆꯦꯛꯁꯤꯟ ꯊꯧꯔꯥꯡ ꯂꯧꯈꯠꯄꯤꯌꯨ ꯍꯥꯏꯅ ꯀꯣꯚꯤꯗ-19 ꯄ꯭ꯔꯣꯇꯦꯛꯁꯟ ꯐꯣꯔꯁ ꯁꯨꯒꯅꯨꯒꯤ ꯃꯥꯏꯀꯩꯗꯒꯤ ꯄꯥꯎꯆꯦ ꯑꯁꯤꯗ ꯐꯣꯡꯗꯣꯔꯛꯂꯤ꯫ ꯔꯤꯝꯁꯀꯤ ꯇ꯭ꯔꯣꯃꯥ ICU Covid ꯋꯥꯔꯗꯇ ꯗ꯭ꯌꯨꯇꯤ ꯇꯥꯔꯤꯕ ꯁ꯭ꯇꯥꯐ ꯅꯔꯁ ꯃꯔꯤ ꯀꯣꯚꯤꯗ ꯄꯣꯖꯤꯇꯤꯚ ꯑꯣꯏꯔꯦ꯫ ꯋꯥꯔꯗ ꯑꯁꯤꯗ ꯕꯥꯠꯔꯨꯝ ꯂꯩꯇꯕꯒꯤ ꯑꯋꯥꯕ ꯅꯔꯁꯁꯤꯡꯅ ꯃꯥꯌꯣꯛꯅꯔꯦ꯫ Regional Institute of Medical Science, ꯔꯤꯝꯁꯀꯤ trauma ICU Covid ꯋꯥꯔꯗꯇ ꯗ꯭ꯌꯨꯇꯤ ꯇꯥꯕ ꯅꯔꯁ ꯃꯔꯤ ꯀꯣꯚꯤꯗ-19 ꯄꯣꯖꯤꯇꯤꯚ ꯑꯣꯏꯔꯦ꯫ ꯇ꯭ꯔꯣꯃꯥ ICU ꯑꯁꯤꯒꯤ ꯗ꯭ꯌꯨꯇꯤ ꯇꯥꯗꯨꯅ ꯀꯣꯚꯤꯗ ꯄꯦꯁꯦꯟꯠꯁꯤꯡꯕꯨ ꯍꯛꯊꯦꯡꯅꯅ ꯂꯥꯌꯦꯡꯕꯗ ꯑꯆꯧꯕ ꯊꯧꯗꯥꯡ ꯂꯧꯔꯤꯕ ꯅꯔꯁꯁꯤꯡꯒꯤ ꯑꯣꯏꯕ ꯏꯔꯨꯖꯐꯝ ꯑꯃ ꯐꯥꯎꯕ ꯊꯝꯗꯕꯗꯒꯤ ꯅꯔꯁꯁꯤꯡ ꯌꯥꯝ ꯆꯥꯎꯅ ꯑꯋꯥꯕ ꯃꯥꯌꯣꯛꯅꯔꯦ ꯍꯥꯏꯔꯤ꯫ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ, ꯔꯤꯝꯁꯀꯤ ꯇ꯭ꯔꯣꯃꯥ ICU Covid ꯋꯥꯔꯗꯇ ꯗ꯭ꯌꯨꯇꯤ ꯇꯥꯕ ꯁ꯭ꯇꯥꯐ ꯅꯔꯁ ꯃꯉꯥ ꯁꯦꯞꯇꯦꯝꯕꯔ 20ꯗ ꯇ꯭ꯌꯨꯅꯦꯠꯇ ꯇꯦꯁ ꯇꯧꯕꯗ ꯅꯦꯒꯦꯇꯤꯚ ꯂꯥꯛꯈꯤ꯫ ꯃꯁꯤꯒꯤ ꯃꯇꯨꯡ ꯃꯊꯪ ꯁꯦꯞꯇꯦꯝꯕꯔ 21ꯗ RT-PCR test ꯇꯧꯕꯗ ꯃꯈꯣꯏ ꯃꯔꯤ ꯀꯣꯚꯤꯗ-19 ꯄꯣꯖꯤꯇꯤꯚ ꯑꯣꯏꯕ ꯊꯦꯡꯅꯕꯅꯤ꯫ ꯌꯥꯝꯅ ꯅꯨꯡꯉꯥꯏꯇ꯭ꯔꯤꯕꯗꯤ, ꯑꯍꯥꯟꯕ ꯇ꯭ꯌꯨꯅꯦꯠꯇ ꯀꯣꯚꯤꯗ ꯇꯦꯁ ꯇꯧꯕꯗ ꯁ꯭ꯇꯥꯐ ꯅꯔꯁ ꯑꯃ ꯅꯦꯒꯦꯇꯤꯚ ꯑꯣꯏꯈꯤ, ꯑꯗꯨꯕꯨ ꯁ꯭ꯇꯥꯐ ꯅꯔꯁ ꯑꯁꯤ ꯃꯌꯨꯝꯗ ꯍꯜꯍꯟꯈꯤ꯫ ꯅꯤꯌꯝꯒꯤ ꯃꯇꯨꯡ ꯏꯟꯅꯗꯤ ꯅꯧꯅ ꯊꯣꯔꯛꯈꯤꯕ SOPꯒꯤ ꯃꯇꯨꯡ ꯏꯟꯅ ꯅꯔꯁ ꯈꯨꯗꯤꯡꯃꯛ ꯅꯨꯃꯤꯠ 7ꯅꯤ ꯗ꯭ꯌꯨꯇꯤ ꯇꯧꯔꯕ ꯃꯇꯨꯡꯗ ꯃꯌꯨꯝꯗ ꯍꯜꯍꯟꯗꯅ ꯀ꯭ꯋꯥꯔꯦꯟꯇꯥꯏꯟ ꯇꯧꯗꯨꯅ ꯊꯝꯒꯗꯕꯅꯤ꯫ ꯑꯗꯨꯒ ꯅꯨꯃꯤꯠ 7ꯅꯤ ꯁꯨꯔꯕ ꯃꯇꯨꯡꯗ ꯅꯧꯅ ꯀꯣꯚꯤꯗ ꯇꯦꯁ ꯇꯧꯗꯨꯅ ꯑꯁꯦꯡꯕ ꯈꯪꯗꯣꯛꯀꯗꯕꯅꯤ꯫ ꯗ꯭ꯌꯨꯇꯤ ꯂꯣꯏꯔꯦ ꯍꯥꯏꯗꯨꯅ ꯃꯁꯥꯒꯤ ꯃꯌꯨꯝꯗ ꯍꯟꯕꯒꯤ ꯑꯌꯥꯕ ꯃꯔꯤ ꯂꯩꯅꯕ ꯑꯣꯊꯣꯔꯤꯇꯤꯅ ꯄꯤꯕ ꯑꯁꯤ ꯌꯥꯝꯅ ꯂꯥꯜꯂꯤ ꯍꯥꯏꯔꯤ꯫ ꯃꯅꯤꯄꯨꯔ ꯂꯣꯟꯕꯨ ꯑꯁꯥꯝꯒꯤ ꯑꯦꯁꯣꯁꯤꯌꯦꯠ ꯑꯣꯐꯤꯁꯤꯌꯦꯜ ꯂꯦꯡꯒ꯭ꯋꯦꯖ ꯑꯣꯏꯍꯟꯅꯕ ꯔꯥꯖ꯭ꯌ ꯁꯚꯥꯒꯤ MPꯁꯨ ꯑꯣꯏꯔꯤꯕ ꯃꯅꯤꯄꯨꯔ ꯅꯤꯡꯊꯧ ꯂꯩꯁꯦꯝꯕ ꯁꯅꯥꯖꯥꯎꯕꯅ ꯑꯁꯥꯝꯒꯤ ꯆꯤꯐ ꯃꯤꯅꯤꯁꯇꯔ ꯁꯔꯕꯥꯅꯟꯗ ꯁꯣꯅꯣꯋꯥꯜꯗ ꯑꯏꯕ ꯆꯦꯔꯣꯜ ꯑꯃ ꯊꯥꯈ꯭ꯔꯦ ꯍꯥꯏꯔꯤ꯫ ꯆꯦꯔꯣꯜ ꯑꯗꯨꯗ ꯍꯥꯏꯔꯤꯕꯗꯤ, ꯃꯅꯤꯄꯨꯔ ꯂꯣꯟꯕꯨ ꯑꯁꯥꯝꯒꯤ ꯑꯦꯁꯣꯁꯤꯌꯦꯠ ꯑꯣꯐꯤꯁꯤꯌꯦꯜ ꯂꯦꯡꯒ꯭ꯋꯦꯖ ꯑꯣꯏꯍꯟꯕꯗ ꯆꯤꯐ ꯃꯤꯅꯤꯁꯇꯔꯅ ꯑꯀꯟꯕ ꯃꯤꯠꯌꯦꯡ ꯆꯪꯕꯤꯅꯕ ꯋꯥꯐꯝ ꯄꯜꯂꯤ꯫ ꯂꯣꯏꯅꯅ ꯑꯁꯥꯝꯗ ꯈꯨꯟꯗꯥꯔꯤꯕ ꯃꯅꯤꯄꯨꯔꯁꯤꯡꯅ ꯃꯇꯝ ꯁꯥꯡꯅ ꯇꯥꯟꯗꯨꯅ ꯂꯥꯛꯂꯕ ꯋꯥꯀꯠ ꯑꯁꯤꯕꯨ ꯃꯄꯨꯡ ꯐꯥꯍꯟꯕꯤꯌꯨ ꯍꯥꯏꯔꯤ꯫ ꯋꯥꯀꯠ ꯑꯁꯤ ꯑꯁꯥꯝ ꯂꯩꯉꯥꯛꯅ ꯃꯄꯨꯡ ꯐꯥꯍꯟꯕꯤꯔꯕꯗꯤ ꯑꯁꯥꯝꯗ ꯈꯨꯟꯗꯥꯔꯤꯕ ꯃꯅꯤꯄꯨꯔ ꯈꯛ ꯅꯠꯇꯅ ꯃꯥꯂꯦꯝꯒꯤ ꯑꯇꯣꯞꯄ ꯃꯐꯝꯁꯤꯡꯗ ꯈꯨꯟꯗꯥꯔꯤꯕ ꯃꯅꯤꯄꯨꯔꯁꯤꯡꯅꯁꯨ ꯑꯁꯥꯝ ꯂꯩꯉꯥꯛꯄꯨ ꯉꯝꯈꯩ ꯂꯩꯇꯅ ꯊꯥꯒꯠꯀꯅꯤ꯫ ꯁꯨꯁꯥꯟ ꯁꯤꯡ ꯔꯥꯖꯄꯨꯠꯀꯤ ꯃꯤꯁꯤꯒ ꯃꯔꯤ ꯂꯩꯅꯅ ꯗ꯭ꯔꯒ ꯀꯦꯁꯀꯤ ꯃꯇꯥꯡꯗ ꯁ꯭ꯇꯦꯠꯃꯦꯟ ꯂꯧꯅꯕꯒꯤ ꯅꯥꯔꯀꯣꯇꯤꯛ ꯀꯟꯇ꯭ꯔꯣꯜ ꯕ꯭ꯌꯨꯔꯣ, NCBꯅ ꯕꯣꯂꯤꯋꯨꯗꯀꯤ ꯃꯃꯤꯡ ꯆꯠꯂꯕꯤ ꯑꯦꯛꯇ꯭ꯔꯦꯁ ꯃꯔꯤ, ꯗꯤꯄꯤꯀꯥ ꯄꯥꯗꯨꯀꯣꯟ, ꯁꯥꯔꯥ ꯑꯂꯤ ꯈꯥꯟ, ꯁ꯭ꯔꯗꯥ ꯀꯥꯄꯨꯔ ꯑꯃꯗꯤ ꯔꯀꯨꯜ ꯄ꯭ꯔꯤꯠ ꯁꯤꯡꯗ ꯉꯔꯥꯡ ꯁꯃꯣꯟ ꯇꯧꯈ꯭ꯔꯦ꯫ ꯀꯦꯁ ꯑꯁꯤꯒ ꯃꯔꯤ ꯂꯩꯅꯅ ꯁꯨꯁꯥꯟꯀꯤ ꯃꯦꯅꯦꯖꯔ ꯁ꯭ꯔꯨꯇꯤ ꯃꯣꯗꯤ, ꯗꯤꯄꯤꯀꯥ ꯄꯥꯗꯨꯀꯣꯟꯒꯤ ꯃꯦꯅꯦꯖꯔ ꯀꯔꯤꯁꯃꯥ ꯑꯃꯁꯨꯡ ꯐꯦꯁꯟ ꯗꯤꯖꯥꯏꯅꯔ ꯁꯤꯃꯣꯟ ꯈꯝꯕꯇꯕꯨꯁꯨ NCBꯅ ꯁꯃꯣꯟ ꯇꯧꯈꯤ꯫ ꯔꯤꯄꯣꯔꯠ ꯑꯁꯤꯒꯤ ꯃꯇꯨꯡ ꯏꯟꯅ, ꯗꯤꯄꯤꯀꯥ ꯄꯥꯗꯨꯀꯣꯟ, ꯔꯀꯨꯜ ꯄ꯭ꯔꯤꯠ, ꯁ꯭ꯔꯨꯇꯤ ꯃꯣꯗꯤ, ꯁꯤꯃꯣꯟ ꯈꯝꯕꯇꯕꯨ ꯍꯌꯦꯡ ꯂꯥꯛꯅꯕ ꯈꯪꯍꯟꯕꯒ ꯂꯣꯏꯅꯅ ꯁ꯭ꯔꯗꯥ ꯀꯥꯄꯨꯔ ꯑꯃꯗꯤ ꯁꯥꯔꯥ ꯑꯂꯤ ꯈꯥꯟꯁꯨ ꯁꯦꯞꯇꯦꯝꯕꯔ 26ꯇ ꯁ꯭ꯇꯦꯠꯃꯦꯟ ꯂꯧꯅꯕꯒꯤꯗꯃꯛꯇ ꯂꯥꯛꯅꯕ NCBꯒꯤ ꯁꯃꯣꯟ ꯑꯗꯨꯗ ꯈꯪꯍꯜꯂꯤ꯫ ꯄꯟꯕ ꯌꯥꯕꯗꯤ ꯃꯈꯣꯏꯁꯤꯡ ꯑꯁꯤ ꯗ꯭ꯔꯒ ꯁꯤꯖꯤꯟꯅꯕꯒ ꯃꯔꯤ ꯂꯩꯅꯅ ꯋꯥꯠꯁꯑꯦꯞꯇ ꯆꯦꯠ ꯇꯧꯕꯒꯤ ꯃꯦꯁꯦꯖ ꯀꯌꯥ ꯏꯟꯐꯣꯔꯃꯦꯁꯟ ꯗꯥꯏꯔꯦꯛꯇꯣꯔꯦꯠꯅ ꯂꯧꯈꯠꯂꯕ ꯃꯇꯨꯡꯗ ꯃꯈꯣꯏꯕꯨ ꯆꯦꯟꯅꯔꯝꯕ ꯌꯥꯕꯒꯤ ꯑꯣꯏꯊꯣꯛꯄ ꯂꯩꯕꯅ NCBꯅ ꯁ꯭ꯇꯦꯠꯃꯦꯟ ꯂꯧꯒꯗꯧꯔꯤꯕꯅꯤ꯫ NCBꯅ ꯃꯃꯥꯡꯗ ꯂꯩꯈꯤꯗ꯭ꯔꯕ ꯕꯣꯂꯤꯋꯨꯗ ꯑꯦꯛꯇꯔ ꯁꯨꯁꯥꯟ ꯁꯤꯡ ꯔꯥꯖꯄꯨꯠꯀꯤ ꯃꯤꯁꯤꯒ ꯃꯔꯤ ꯂꯩꯅꯅ ꯊꯤꯒꯠꯂꯛꯄꯗ ꯗ꯭ꯔꯒ ꯁꯤꯖꯤꯟꯅꯕꯒ ꯃꯔꯤ ꯂꯩꯅꯅ ꯑꯦꯛꯇꯔꯁꯤꯡ ꯑꯁꯤꯒꯤ ꯒꯔꯜꯐ꯭ꯔꯦꯟ ꯔꯤꯌꯥ ꯆꯀ꯭ꯔꯕꯔꯇꯤ ꯑꯃꯗꯤ ꯃꯍꯥꯛꯀꯤ ꯃꯅꯥꯎꯅꯨꯄꯥ ꯐꯥꯗꯨꯅ ꯖꯦꯜꯗ ꯊꯝꯈ꯭ꯔꯕꯅꯤ꯫ ꯔꯤꯄꯣꯔꯠꯀꯤ ꯃꯇꯨꯡ ꯏꯟꯅ ꯉꯁꯤ ꯐꯥꯎꯕꯗ ꯗ꯭ꯔꯒꯀꯤ ꯀꯦꯁ ꯑꯁꯤꯒ ꯃꯔꯤ ꯂꯩꯅꯅ NCBꯅ ꯃꯤꯑꯣꯏ 18 ꯐꯥꯒꯠꯈꯤꯕ ꯂꯩꯈ꯭ꯔꯦ꯫ ꯍꯌꯦꯡꯒꯤ ꯔꯥꯁꯤꯐꯣꯜ: ꯃꯦꯁ, ꯊꯕꯛꯀꯤ ꯃꯍꯩ ꯆꯥꯒꯅꯤ꯫ ꯕ꯭ꯔꯤꯁ, ꯋꯥꯈꯜ ꯅꯨꯡꯁꯨꯛ ꯅꯨꯡꯖꯥꯅꯒꯅꯤ꯫ ꯃꯤꯊꯨꯟ, ꯃꯤꯒꯤ ꯃꯇꯦꯡ ꯂꯩ꯫ ꯀꯔꯀꯠ, ꯗꯁꯥ ꯑꯄꯥꯏꯕ ꯂꯩ꯫ ꯁꯤꯡꯍ, ꯊꯕꯛꯀꯤ ꯄꯥꯎ ꯂꯥꯛꯀꯅꯤ꯫ ꯀꯩꯅ꯭ꯌꯥ, ꯏꯃꯨꯡ ꯁꯥꯟꯇꯤ ꯂꯩꯔꯣꯏ꯫ ꯇꯨꯂꯥ, ꯃꯔꯨꯞ ꯃꯄꯥꯡꯁꯤꯡ ꯃꯔꯤ ꯐꯠꯇꯦ꯫ ꯕ꯭ꯔꯤꯁ, ꯏꯀꯥꯏ ꯈꯨꯝꯅꯧ ꯍꯥꯏꯕ ꯂꯩ꯫ ꯙꯅꯨ, ꯀꯥꯟꯅꯗꯕ ꯁꯦꯜ ꯆꯠꯀꯅꯤ꯫ ꯃꯀꯔ, ꯀꯣꯛ ꯆꯤꯛꯄ, ꯄꯨꯛ ꯅꯥꯕ ꯂꯩ꯫ ꯀꯨꯝꯚ, ꯃꯤꯅ ꯌꯦꯡꯁꯤꯜꯂꯤ꯫ ꯃꯤꯅꯥ, ꯃꯤꯃꯥꯡꯗ ꯆꯣꯞꯀꯗꯧꯔꯤ꯫ ꯉꯁꯤꯒꯤꯗꯤ ꯃꯇꯥꯡ ꯑꯁꯤꯗ ꯄꯥꯎꯆꯦꯁꯤꯡꯗꯒꯤ ꯈꯣꯝꯖꯤꯟꯖꯕ ꯄꯥꯎꯁꯤꯡ ꯄꯥꯎꯗꯝꯖꯕ ꯂꯣꯏꯖꯔꯦ꯫ ꯌꯦꯡꯕꯤꯔꯤꯕ ꯃꯤꯄꯨꯝ ꯈꯨꯗꯤꯡꯃꯛꯄꯨ ꯊꯥꯒꯠꯄ ꯐꯣꯡꯗꯣꯛꯆꯔꯤ꯫